ꯅꯛꯇꯨꯗ ꯃꯌꯥꯝꯕꯨ ꯀꯣꯛꯅꯣꯅ ꯈꯨꯔꯨꯝꯖꯔꯤ ꯃꯌꯥꯝ ꯉꯁꯤꯗꯤ ꯑꯩꯒꯤ ꯕꯥꯔꯗꯦꯅꯤ ꯃꯌꯥꯝꯅ ꯅꯨꯡꯁꯤꯕ ꯋꯤꯁ ꯃꯌꯥꯝ ꯑꯃ ꯄꯤꯕꯤꯔꯛꯑꯣ ꯑꯗꯣ ꯉꯁꯤꯗꯤ ꯌꯥꯝ ꯉꯟꯅ ꯍꯧꯒꯠꯆꯕꯅꯦꯕꯀꯣ ꯑꯩꯒꯤ ꯏꯄꯣꯛ ꯅꯨꯃꯤꯠꯅꯦ ꯕꯥꯔꯗꯦꯅꯤ ꯍꯥꯏꯅ ꯑꯗꯣ ꯃꯄꯥꯟ ꯋꯥꯏ ꯅꯨꯡ ꯁꯤꯠꯆꯜꯂꯒꯦ ꯑꯗꯨꯒ ꯏꯃꯨꯡ ꯃꯅꯨꯡ ꯋꯥꯏ ꯅꯨꯡ ꯑꯃꯨꯛ ꯁꯤꯠꯆꯜꯂꯒꯦ ꯑꯗꯨꯒ ꯋꯥꯏ ꯅꯨꯡ ꯐꯖꯅ ꯇꯩꯊꯣꯛꯑꯒꯦꯕꯀꯣ ꯑꯗꯨꯒ ꯀꯣꯛꯂꯨꯁꯨ ꯐꯖꯅ ꯇꯨꯝꯊꯣꯛꯑꯒꯦ ꯑꯩꯒꯤ ꯕꯥꯔꯗꯦꯅꯤꯅ ꯇꯥꯕꯨꯗꯤ ꯇꯥꯗꯦꯕꯀꯣ ꯑꯩꯁꯦ ꯐ꯭ꯔꯥꯏꯗꯦꯗ ꯄꯣꯛꯄꯅꯦ ꯑꯗꯣ ꯐ꯭ꯔꯥꯏꯗꯦꯗꯤ ꯇꯥꯗ꯭ꯔꯦ ꯑꯗꯣ ꯃꯌꯥꯝ ꯑꯩ ꯆꯍꯤ ꯀꯌꯥ ꯁꯨꯔꯝꯃꯅꯤ ꯑꯗꯨꯝ ꯍꯥꯏꯕꯤꯔꯛꯑꯣ ꯀꯣꯃꯦꯟꯗ ꯑꯗꯣ ꯂꯥꯏ ꯄꯨꯝꯅꯃꯛꯇ ꯑꯪꯒꯨꯔꯁꯦ ꯈꯔ ꯀꯠꯀꯦ ꯍꯥꯏꯅ ꯂꯣꯏꯅ ꯆꯞ ꯃꯥꯟꯅꯅ ꯑꯪꯒꯨꯔ ꯃꯌꯥꯝꯁꯦ ꯂꯣꯏꯅꯃꯛ ꯂꯥꯏ ꯄꯨꯝꯅꯃꯛꯇ ꯀꯠꯆꯔꯦ ꯏꯄꯣꯛ ꯅꯨꯃꯤꯠꯅꯤꯅ ꯂꯥꯏꯗ ꯀꯩꯅꯣꯝ ꯀꯠꯅꯤꯡꯉꯤꯗꯅꯀꯣ ꯑꯗꯨꯒ ꯚꯥꯃꯣꯟꯗ ꯑꯃꯨꯛ ꯑꯗꯨꯝ ꯀꯩꯀꯩ ꯀꯠꯅꯤꯡꯅ ꯀꯣ ꯈꯔ ꯂꯩꯖꯔꯨꯕꯅꯦ ꯌꯦꯡꯍꯜꯂꯛꯀꯦ ꯃꯌꯥꯝ ꯑꯩꯒꯤ ꯕꯥꯔꯗꯦ ꯅꯨꯃꯤꯠꯁꯤꯒ ꯑꯗꯨꯝ ꯚꯥꯃꯣꯟꯗ ꯂꯥꯏ ꯈꯣꯏꯔꯝꯃꯨꯒꯦꯅ ꯇꯧꯕꯅꯦ ꯑꯗꯣ ꯑꯩꯅ ꯑꯍꯥꯟꯕ ꯁꯦꯝꯖꯕꯅꯦꯕꯀோ ꯑꯁꯨꯃꯥꯏꯅ ꯁꯤꯗꯥꯒꯤ ꯇꯥꯏꯞꯇ ꯁꯨꯃꯥꯏꯅ ꯁꯦꯝꯕꯁꯦ ꯑꯗꯣ ꯍꯩ ꯔꯥꯗꯅ ꯁꯤꯒ ꯑꯩꯅ ꯂꯐꯣꯏꯅꯦ ꯃꯦꯡꯒꯣꯅꯦ ꯑꯦꯄꯜꯅꯦ ꯑꯗꯩꯗꯤ ꯍꯋꯥꯏꯗꯅ ꯑꯣꯔꯍꯣꯜꯅꯦ ꯃꯨꯛꯅꯦ ꯃꯣꯇꯣꯔꯅꯦ ꯑꯗꯩ ꯆꯅꯥꯔꯅꯦ ꯁꯨꯃꯥꯏꯅ ꯇꯧꯔꯦ ꯃꯣꯇꯣꯔ ꯆꯅꯥꯔꯁꯤꯅ ꯑꯗꯨꯝ ꯑꯉꯧꯕꯤꯒꯤ ꯑꯣꯏꯔꯁꯨ ꯑꯗꯩꯅꯦ ꯀꯣꯕꯤꯅꯦ ꯈꯥꯃꯦꯟꯅꯦ ꯑꯂꯨꯅꯦ ꯑꯗꯩꯗꯤ ꯖꯦꯅꯝ ꯑꯃ ꯌꯥꯎꯔꯦ ꯑꯗꯩꯗꯤ ꯃꯔꯣꯏ ꯃꯔꯥꯡ ꯂꯣꯏ ꯁꯨꯔꯦ ꯁꯤꯒ ꯊꯥꯎ ꯌꯥꯎꯔꯦ ꯑꯗꯒꯤꯗꯤ ꯑꯒꯔꯕꯇꯤꯠ ꯃꯣꯝꯕꯇꯤꯠ ꯃꯩꯈꯦꯠ ꯑꯃꯁꯨ ꯌꯥꯎꯔꯦ ꯀ꯭ꯋꯥ ꯇꯪꯒ꯭ꯂꯥ ꯄꯥꯅ ꯇꯪꯒ꯭ꯂꯥ ꯁꯨꯃꯥꯏꯅ ꯇꯧꯔꯒꯀꯣ ꯂꯥꯏ ꯈꯣꯏꯔꯝ ꯊꯣꯛꯎꯒꯦ ꯇꯧꯕꯅꯦ ꯃꯌꯥꯝ ꯑꯩ ꯉꯁꯥꯏ ꯑꯌꯨꯛꯇꯩ ꯍꯧꯒꯠꯂꯒ ꯇꯂꯥꯕꯤ ꯀꯔꯤ ꯀꯔꯥꯁꯦ ꯇꯧꯋꯤꯅꯦꯕꯀꯣ ꯑꯗꯣ ꯑꯩ ꯂꯣꯏ ꯁꯦꯝꯕ ꯈꯣꯠꯄ ꯂꯣꯏ ꯂꯣꯏꯔꯦ ꯃꯦꯟ ꯃꯔꯨ ꯑꯩ ꯍꯁꯕꯦꯟ ꯉꯥꯏꯔꯤꯑꯕꯀꯣ ꯑꯗꯣ ꯂꯥꯏ ꯈꯣꯏꯔꯝꯕꯁꯦ ꯑꯗꯨꯝ ꯃꯇꯩ ꯃꯅꯥꯎ ꯈꯣꯏꯔꯝꯕꯁꯤꯅ ꯍꯦꯟꯅ ꯕꯣꯔ ꯆꯥꯎꯅ ꯐꯪꯉꯤ ꯍꯥꯏꯌꯦꯕꯀோ ꯑꯩ ꯏꯊꯟꯇ ꯆꯠꯂꯒ ꯑꯗꯨꯝ ꯈꯣꯏꯔꯝꯕꯕꯨꯗꯤ ꯌꯥꯏꯑꯕꯀꯣ ꯑꯗꯨ ꯑꯣꯏꯇꯥꯔꯒꯁꯨ ꯃꯇꯩ ꯃꯅꯥꯎ ꯈꯣꯏꯔꯝꯕꯗꯨꯅ ꯍꯦꯟꯅ ꯕꯣꯔ ꯆꯥꯎꯅ ꯐꯪꯉꯤ ꯍꯥꯏꯌꯦ ꯑꯗꯨꯏꯗꯨꯒꯤ ꯑꯩ ꯍꯁꯕꯦꯟꯁꯨ ꯚꯥꯃꯣꯟꯗ ꯆꯠꯅ ꯂꯥꯏ ꯈꯣꯏꯔꯝꯗꯕ ꯑꯣꯈꯥꯛ ꯀꯨꯏꯔꯦꯕꯀꯣ ꯑꯗꯨꯒꯤ ꯑꯩꯅ ꯉꯁꯤꯁꯦ ꯃꯥꯒ ꯑꯩꯒ ꯑꯗꯨꯝ ꯆꯠꯂꯒ ꯈꯣꯏꯔꯝꯃꯨꯒꯦꯅ ꯇꯧꯕꯅꯦ ꯑꯗꯣ ꯃꯥ ꯉꯥꯏꯔꯦꯕ ꯃꯦꯟ ꯃꯔꯨ ꯑꯣꯏꯅ ꯉꯁꯥꯏꯗꯩ ꯍꯧꯒꯠꯂꯨ ꯍꯥꯏꯕꯁꯦ ꯁꯨꯡꯌꯥ ꯌꯥꯗꯦꯕꯀꯣ ꯑꯗꯣ ꯍꯧꯖꯤꯛꯇ ꯃꯥ ꯍꯧꯒꯠꯂꯒ ꯂꯨꯖꯔꯤꯑꯕꯀꯣ ꯃꯥ ꯂꯨꯖ ꯂꯣꯏꯔꯒ ꯆꯠꯇꯣꯏꯅꯦ ꯃꯥ ꯉꯥꯏꯕꯗ ꯊꯦꯡꯕ꯭ꯔꯥ ꯈꯪꯗꯦ ꯇꯧꯔꯤꯁꯦ ꯑꯗꯨꯝ ꯐꯠ ꯂꯥꯎ ꯆꯠꯂꯒ ꯂꯥꯏ ꯁꯠ ꯂꯥꯎ ꯈꯣꯏꯔꯝꯃꯒ ꯑꯗꯨꯝ ꯂꯥꯛꯑꯦꯕꯀꯣ ꯚꯥꯃꯣꯟꯗꯁꯨ ꯂꯩꯔꯝꯃꯦ ꯌꯥꯝꯅ ꯗꯥꯎ ꯌꯥꯔꯦꯕꯀꯣ ꯑꯗꯨꯅ ꯁꯠ ꯂꯥꯎ ꯂꯥꯏ ꯈꯣꯏꯔꯝꯃꯒ ꯑꯗꯨꯝ ꯂꯥꯛꯑꯦ ꯑꯩ ꯍꯁꯕꯦꯟꯁꯨ ꯃꯥꯁꯨ ꯌꯥꯝꯅ ꯕꯤꯖꯤ ꯑꯣꯏꯕꯀꯣ ꯃꯥꯒꯤ ꯊꯕꯛ ꯏꯪꯈꯥꯡꯗꯣ ꯑꯗꯨꯝ ꯐꯣꯟꯗ ꯑꯗꯨꯝ ꯋꯥꯔꯤ ꯁꯥꯟꯅꯅ ꯑꯗꯨꯝ ꯂꯩꯌꯦ ꯑꯗ ꯑꯩ ꯊꯝꯃꯝꯃꯒ ꯑꯃꯨꯛ ꯃꯥ ꯆꯠꯈ꯭ꯔꯦ ꯃꯥ ꯊꯕꯛꯀꯤ ꯑꯗꯣ ꯍꯧꯖꯤꯛ ꯆꯥꯛ ꯏꯁꯤꯡ ꯑꯃꯨꯛ ꯍꯣꯠꯅꯔꯁꯦ ꯀꯔꯤ ꯆꯥꯛ ꯏꯁꯤꯡ ꯊꯣꯡꯁꯤꯒꯦ ꯍꯥꯏꯅ ꯉꯔꯥꯡꯗꯤ ꯊꯩꯕꯣꯡ ꯊꯣꯡꯕ ꯆꯥꯏꯌꯦꯕꯀꯣ ꯑꯗꯨꯏꯗꯨꯅ ꯉꯁꯤꯁꯦ ꯑꯆꯝꯕ ꯑꯣꯏꯅ ꯆꯥꯅꯤꯡꯉꯦ ꯑꯗꯣ ꯀꯩ ꯆꯥꯕ ꯌꯥꯕ ꯌꯦꯡꯉꯁꯦ ꯃꯌꯥꯝ ꯑꯩꯒꯤ ꯃꯃꯥꯡꯒꯤ ꯃꯦꯗꯦꯜꯗꯣ ꯇꯠꯈꯤꯗꯅ ꯑꯗꯨꯝ ꯁꯥꯗꯅ ꯂꯩꯕꯁꯦ ꯑꯣꯈꯥꯛ ꯀꯨꯏꯅ ꯑꯗꯨꯝ ꯂꯩꯔꯦꯕꯀꯣ ꯑꯗꯩꯗꯨꯒ ꯑꯩꯈꯣꯏ ꯃꯃꯥꯅ ꯏꯄꯥꯝꯗ ꯁꯥꯗꯣꯛꯄꯤꯔꯛꯀꯦ ꯄꯤꯔꯛꯑꯣ ꯍꯥꯏꯅ ꯃꯉꯣꯟꯗ ꯄꯤꯔꯒ ꯁꯥꯗꯣꯛꯍꯟꯕꯅꯦ ꯑꯁꯤ ꯀꯨꯔꯥꯛꯀꯤ ꯗꯤꯖꯥꯏꯟꯁꯦ ꯑꯩꯅ ꯄꯥꯝꯃꯦꯅ ꯐꯣꯇꯣ ꯊꯥꯈꯤꯕꯅꯦꯕꯀꯣ ꯑꯗꯣ ꯌꯥꯝ ꯐꯖꯅ ꯁꯥꯕꯤꯔꯛꯑꯦ ꯑꯗꯨꯒ ꯑꯁꯥꯃꯟꯗꯣ 1,500 ꯂꯧꯋꯦꯕꯀꯣ ꯑꯗꯣ ꯃꯃꯥꯅ ꯄꯤꯔꯛꯑꯅꯨ ꯅꯪꯒꯤ ꯕꯥꯔꯗꯦ ꯒꯤꯐ ꯑꯣꯏꯅ ꯑꯁꯥꯃꯟꯗꯣ ꯑꯩ ꯁꯤꯒꯤ ꯃꯦꯗꯦꯜꯁꯤꯃ ꯅꯪꯉꯣꯟꯗ ꯊꯣꯟꯕꯤꯔꯒꯦ ꯍꯥꯏꯅ ꯃꯃꯥꯅ ꯁꯤꯒꯤ ꯃꯦꯗꯦꯜꯁꯤꯃ ꯊꯣꯟꯕꯤꯔꯛꯄꯅꯦ ꯑꯩꯒꯤ ꯕꯥꯔꯗꯦꯁꯨ ꯅꯪꯉꯦ ꯉꯁꯤ ꯂꯥꯏ ꯈꯣꯏꯔꯝꯕꯗ ꯑꯍꯥꯟꯕ ꯁꯤꯔꯨꯕꯅꯦꯕꯀꯣ ꯑꯗꯣ ꯌꯥꯝ ꯁꯥꯊꯤꯅꯁꯨ ꯐꯖꯔꯦ ꯌꯥꯝ ꯁꯥꯊꯤꯅꯁꯨ ꯄꯥꯝꯃꯦꯕꯀꯣ ꯆꯦꯟꯁꯤꯅ ꯁꯨꯃꯥꯏꯅ ꯌꯥꯝ ꯁꯥꯊꯤꯅ ꯐꯖꯔꯦ ꯔꯥꯁꯤ ꯂꯩꯅ ꯄꯥꯝꯖꯔꯦ ꯆꯥꯛ ꯊꯥꯡꯒꯠꯂꯦ ꯃꯌꯥꯝ ꯆꯥꯛꯁꯨ ꯂꯥꯝꯕꯅ ꯂꯣꯏꯔꯦ ꯑꯥꯂꯨꯁꯤꯅ ꯉꯥꯟꯒꯦ ꯇꯧꯕꯅꯦ ꯉꯔꯥꯡ ꯊꯩꯕꯣꯡ ꯊꯣꯡꯕ ꯆꯥꯕꯗꯩ ꯑꯊꯣꯡꯕ ꯆꯥꯅꯤꯡꯗ꯭ꯔꯦꯕꯀꯣ ꯑꯥꯂꯨꯒ ꯉꯥꯜꯂꯒ ꯈꯥꯃꯦꯟ ꯁꯤꯟꯕꯤ ꯇꯧꯔꯒ ꯏꯔꯣꯟꯒꯦ ꯑꯗꯨꯒ ꯀꯥꯔꯣꯠ ꯑꯈꯥꯕꯤꯁꯤꯃ ꯉꯧꯔꯒꯦ ꯃꯃꯥ ꯍꯣꯏꯒꯤꯅ ꯁꯤꯒ ꯃꯣꯇꯣꯔ ꯇꯤꯡꯉꯝꯃꯦ ꯃꯣꯇꯣꯔꯁꯦ ꯃꯥ ꯀꯃꯥꯏꯅ ꯆꯥꯅꯤꯡꯉꯤꯕ ꯃꯣꯇꯣꯔ ꯊꯣꯡꯕ ꯆꯥꯅꯤꯡꯉꯤꯔꯥ ꯎꯇꯤ ꯆꯥꯅꯤꯡꯉꯤꯔꯥ ꯑꯝꯇ ꯍꯪꯒꯦꯕꯀꯣ ꯉꯁꯥꯏ ꯑꯪꯒꯨꯔꯗꯨꯅꯤ ꯌꯥꯝ ꯁꯥꯊꯤꯅ ꯊꯨꯝꯃꯝꯃꯦ ꯅꯍꯥꯟ ꯑꯩ ꯍꯁꯕꯦꯟꯅ ꯂꯩꯔꯛꯄꯗꯨꯗꯤ ꯌꯥꯝ ꯁꯥꯊꯤꯅ ꯁꯤꯜꯂꯦꯕꯀꯣ ꯁꯤꯗꯤ ꯌꯥꯝ ꯁꯥꯊꯤꯅ ꯊꯨꯝꯃꯦ ꯉꯔꯥꯡ ꯂꯩꯔꯛꯄꯁꯦ ꯆꯥꯛ ꯌꯥꯝ ꯂꯥꯝꯃꯦ ꯑꯌꯨꯛꯁꯤꯗ ꯑꯩꯗꯤ ꯉꯟꯇꯥꯅ ꯑꯗꯨꯝ ꯆꯥꯛ ꯊꯣꯡꯉ ꯆꯥꯏꯌꯦꯕꯀꯣ ꯑꯗꯣ ꯉꯁꯤꯗꯤ ꯂꯥꯏ ꯈꯣꯏꯔꯝꯕꯒꯤ ꯚꯥꯃꯣꯟꯗ ꯆꯠꯂꯨꯔꯕꯅꯤꯅ
khitang chakse hala thongmani khitang thengdoreba ko hojikse pung 9:05 tare 9:30 10 da gadi lorani adum chak thongba adudi myam thongase mayam siga karona khabi ne aina kana soirise karona khabi se jam pamjeba aidi ko pa na soiraga adum khara prek lawn chabdo yam haujeiba ko ado siga yangalake karona khabi mangaure aduga siga motor am thongmane ba ko yongchak khara hape adugi hinjang che khatang mure yongchak hapa je hinjang mu bane ba ko aduga haudi hauba siga karona khabi leire yaira ngaudoine prek laura kanda thangdara chabdo haubane ba ko मैम सिगना आलू खामिन सिंबी तौरगा मेटले अदुगा येनम खरा सोइजनबने मोरक साना तौरा चागेना मैम सिगा मोटर थोंग खरा लौजरे आलूगा खामिन सिंबीगा मेटपनी अदुगा येनम खरा सोइजनलगा सिगा तनानी खक लौरे कारोना खाबी लेरे जेरुम ओमले लेरे तिलहौ लेरे चाक लेरे स्माइन तौरा चागे चाकसु याम लामना लोरे ngasiदी मैम ngasiदी चाग याम साथीना लामे अदो मोटर थोंबगा तनगा कोलागा खतंग चागिए हाउब्रे येंगे मोटर थोंबसे योंगचाक हापनिना मचुसे खरा थीदे बको अदो हाउदी दुम हाउरमे खामिन सिंबी हापाबनिना चाकसु लामना लोइरे अदुना किट ना मचागिए मैम आइगी बर्थडे की ब्लॉग से नुंगाइब्रो कमाई तौगे कमेंट हाइबिरो हनुबी अखोगी बर्थडे दी अस्माना अदुम चप माने डेली ब्लॉग अदुम नुंगती तौरिसिने अदुम स्माइल चप माने बको अदो आई हस्बैंड दी अदुम केक मचा अम लेरके अदुम पिक्तना अदुम अखोय सेलिब्रेशन तौसिरा न हाइबने बको आइना हनुबी फारगा करी केक कक्तोइनोदा केक ककनिंगबगी अदुम बिट का याउद्रे नको अदमाइन दुम आइना हाइना अस्माइन दुम लोशल्ले बर्थडे से अस्माइन दुम अदुदी मैम आई ब्लॉग से स्वाइसगा काइनरसे अदुगा नेक्स्ट ब्लॉग ता अमु उनरसे